ꯇꯧꯔꯒ ꯇꯨ ꯁꯤ ꯂꯣꯏ ꯆꯥꯊꯣꯛꯈ꯭ꯔꯦ ꯁ꯭ꯋꯥꯏꯁꯦ꯫ ꯁꯤꯗ, ꯁꯤꯗ, ꯁꯤꯗ ꯂꯣꯏ ꯆꯥꯊꯣꯛꯈ꯭ꯔꯦ꯫ ꯑꯩꯈꯣꯏ ꯃꯃꯥꯡꯁꯨ ꯀꯣꯟꯅꯗꯦ, ꯀꯣꯟꯅꯗꯦ ꯄꯥꯈꯠꯂꯨꯔꯒ ꯍꯣꯔꯦꯟ ꯀꯅꯥꯝꯇ ꯂꯩꯕ ꯂꯥꯛꯑꯝꯗ꯭ꯔꯣ ꯁꯤꯂꯥ, ꯀꯃꯥꯏꯅ ꯇꯧꯅꯤ? ꯑꯃꯨꯛ ꯂꯣꯏ ꯄꯨꯔ ꯍꯜꯂꯛꯑꯦꯗꯅ꯫ ꯃꯌꯥꯝ, ꯑꯩꯈꯣꯏ ꯃꯊꯛꯇ ꯍꯥꯏꯐꯦꯠ ꯀꯥꯈꯠꯂꯛꯄꯅꯦ꯫ ꯑꯗꯣ ꯃꯌꯥꯝꯅꯗꯤ ꯄꯣꯠ ꯊꯥꯕꯒꯤ ꯚꯤꯗꯤꯑꯣ ꯁꯦꯝꯃꯛꯑꯣ, ꯌꯦꯡꯕ ꯅꯨꯡꯉꯥꯏ, ꯌꯦꯡꯕ ꯅꯨꯡꯉꯥꯏ ꯍꯥꯏꯕꯗꯣ꯫ ꯇꯨ ꯁꯤ, ꯁꯣꯔꯤ, ꯀꯩꯅꯣꯅ, ꯋꯥꯍꯣꯡꯅ ꯆꯥꯊꯣꯛꯈꯤꯕꯒꯤ ꯂꯣꯏ ꯄꯨꯡꯇꯥꯛ ꯇꯥꯛꯑꯦ꯫ ꯇꯨ ꯁꯤ ꯍꯪꯒꯥꯝꯁꯦ ꯐꯅꯌꯥꯝ ꯆꯥꯎꯔꯛꯑꯕꯅꯦꯕꯀꯣ, ꯑꯗꯣ ꯑꯝꯇ ꯌꯥꯎꯗ꯭ꯔꯤꯁꯦ ꯌꯦꯡꯉꯨ꯫ ꯁꯤꯗꯒ ꯃꯈꯣꯛ ꯉꯥꯛ ꯉꯥꯏꯔꯤꯕ, ꯂꯣꯏ ꯆꯥꯊꯣꯛꯈꯤꯕꯅꯤ ꯁꯤ ꯅꯥꯟꯅ꯫ ꯇꯨ ꯁꯤꯗꯒ ꯃꯈꯣꯛ ꯉꯥꯛ ꯉꯥꯏꯍꯧꯔꯤꯁꯦ, ꯑꯝꯇ ꯂꯦꯝ ꯈꯥꯛꯇꯕꯅꯤ꯫ ꯁꯤꯗ ꯃꯔꯨ, ꯀꯩꯅꯣ, ꯃꯆꯥ ꯃꯆꯥ ꯊꯥꯅꯕ ꯍꯧꯒꯠꯂꯛꯄꯒ ꯂꯣꯏ ꯆꯥꯊꯣꯛꯈꯤꯕꯅꯤ꯫ ꯇꯨ ꯀꯣꯕꯤꯁꯨ ꯑꯝꯇ ꯂꯩꯇ꯭ꯔꯦ꯫ ꯑꯗꯨꯒ ꯅꯍꯥꯟꯈꯩ ꯑꯃꯨꯛ ꯀꯩꯅꯣꯁꯦ, ꯀꯦꯡꯉꯣꯏꯁꯦ ꯐꯪꯒꯁ ꯀꯥꯕꯗꯒꯤ ꯁꯤꯔꯨꯝ ꯅꯥꯔꯨꯝ ꯇꯧꯕꯗ ꯑꯩꯅ ꯅꯧꯅ ꯍꯣꯡꯇꯣꯛꯄꯗꯒꯤ ꯐꯒꯠꯂꯛꯑꯦ꯫ ꯃꯅꯥꯒꯁꯦ ꯌꯥꯝ ꯄꯥꯛ ꯐꯖꯔꯦ ꯇꯧꯔꯒ ꯇꯨ ꯁꯤ ꯂꯣꯏ ꯆꯥꯊꯣꯛꯈ꯭ꯔꯦ ꯁ꯭ꯋꯥꯏꯁꯦ꯫ ꯁꯤꯗ, ꯁꯤꯗ, ꯁꯤꯗ ꯂꯣꯏ ꯆꯥꯊꯣꯛꯈ꯭ꯔꯦ꯫ ꯑꯩ ꯁꯤꯗꯁꯨ ꯌꯦꯡꯉꯣ, ꯍꯪꯒꯥꯝ ꯁꯤꯗ ꯊꯥꯕꯒꯤ ꯁꯤꯒꯁꯤ ꯃꯔꯥ ꯆꯤꯡꯊꯠꯂꯤ꯫ ꯑꯗꯒꯤ ꯁꯣꯝꯗ ꯁꯤꯒꯁꯤ ꯃꯣꯏ ꯃꯅꯥꯁꯦ ꯂꯣꯏ ꯆꯥꯊꯣꯛꯈꯤꯕꯅ ꯇꯧꯔꯤ ꯐꯤꯕꯝꯁꯦ, ꯊꯝꯕꯤꯔꯝꯃꯤ ꯐꯤꯕꯝꯁꯦ꯫ ꯑꯗꯒꯤ ꯁꯣꯝꯗ ꯀꯣꯕꯤ ꯊꯥꯕ ꯑꯝꯇ ꯌꯥꯎꯗ꯭ꯔꯦ, ꯂꯣꯏ ꯆꯥꯊꯣꯛꯈ꯭ꯔꯦ꯫ ꯇꯨ, ꯀꯣꯕꯤ ꯊꯥꯕꯈꯩꯅ ꯑꯝꯇ ꯍꯦꯛ ꯈꯥꯛꯇꯕꯅꯦ ꯃꯣꯏꯅ ꯇꯧꯔꯤꯁꯦ꯫ ꯑꯗꯨꯅ ꯕꯤꯠꯁꯤ ꯏꯔꯩ ꯂꯩꯇ꯭ꯔꯕꯅꯦ꯫ ꯁꯤ ꯆꯥꯈ꯭ꯔꯤꯁꯤꯅꯀꯣ ꯑꯩꯈꯣꯏ ꯃꯔꯤꯔꯛ ꯁꯨꯕꯅꯦꯕ ꯃꯣꯏꯅ ꯆꯥꯈ꯭ꯔꯤꯁꯦ꯫ ꯑꯗꯨꯗꯗꯤ ꯄꯣꯠ ꯊꯥꯅꯤꯡꯕꯒ ꯐꯥꯎꯗꯕꯗꯣ, ꯍꯥꯏꯗꯤ ꯑꯃꯨꯛ ꯆꯥꯈ꯭ꯔꯦ, ꯑꯃꯨꯛ ꯐꯔꯦ, ꯑꯃꯨꯛ ꯊꯥꯔꯦ, ꯑꯃꯨꯛ ꯆꯥꯈ꯭ꯔꯦ, ꯑꯃꯨꯛ ꯀꯩꯅꯣ ꯇꯧꯔꯦ꯫ ꯁꯨꯝ ꯇꯧꯕꯅ, ꯍꯥꯏꯗꯤ ꯅꯣꯡꯖꯨ ꯊꯥ ꯂꯣꯏꯗ꯭ꯔꯤꯉꯩꯗꯒꯤ ꯊꯥꯒꯠꯂꯛꯏꯅꯦꯕ, ꯈꯔ ꯉꯟꯅ ꯆꯥꯒꯦ ꯍꯟꯗꯛꯇꯤꯅ, ꯍꯥꯏꯗꯤ ꯈꯔ ꯉꯟꯅ ꯂꯣꯛꯅꯕꯅ꯫ ꯑꯗꯣ ꯍꯧꯖꯤꯛꯐꯥꯎꯗ ꯀꯩꯅꯣ ꯇꯧꯗꯦ ꯌꯥꯏ ꯋꯥꯍꯣꯡꯁꯦ꯫ ꯁꯤꯁꯤꯅꯤ ꯃꯌꯥꯝ, ꯁꯤꯗꯅꯤ ꯑꯩꯈꯣꯏꯅ ꯕꯤꯠ ꯂꯩꯇ ꯂꯩꯔꯤꯁꯦ꯫ ꯀꯣꯕꯤ ꯑꯗꯨꯛ ꯌꯥꯝ ꯊꯥꯕꯗꯨꯗ ꯀꯣꯕꯤ ꯑꯅꯤꯔꯛ ꯑꯍꯨꯝꯂꯛ ꯍꯨꯟꯕꯗꯨꯗ ꯁꯤꯃꯈꯛꯇꯅꯤ ꯍꯧꯔꯤꯁꯦ꯫ ꯐꯨꯜꯂ ꯂꯩꯔ ꯂꯩ ꯃꯥꯜꯂꯦ ꯃꯁꯛꯁꯦ꯫ ꯁꯤꯃꯈꯛ ꯍꯧꯍꯧꯋꯦ꯫ ꯁꯤ ꯁꯤꯒꯤ ꯃꯃꯥꯡꯗ ꯍꯨꯟꯕ, ꯁꯤꯁꯨ ꯑꯀꯣꯟꯕ ꯍꯨꯟꯕꯒꯤꯅꯤ꯫ ꯃꯃꯥꯡꯗꯒ ꯍꯨꯟꯕꯗꯨꯗꯤ ꯑꯃꯐꯥꯎ ꯈꯥꯛ ꯂꯩꯍꯧ ꯄꯣꯟꯇ꯭ꯔꯦ꯫ ꯁꯤꯗꯅꯤ ꯃꯌꯥꯝ ꯑꯩꯈꯣꯏꯅ ꯕꯤꯠ ꯈꯤꯇꯪ ꯇꯦꯛꯇꯅ ꯇꯧꯔꯤ꯫ ꯃꯌꯥꯝ ꯍꯋꯥꯏꯖꯥꯔ ꯀꯥꯏꯔꯁꯤ꯫ ꯁꯤꯁꯤꯅ꯫ ꯁꯤ ꯇꯣꯉꯥꯟ ꯇꯥꯗ꯭ꯔꯥ? ꯑꯗꯨꯅꯤ ꯑꯩꯅ ꯍꯥꯏꯁꯦ꯫ ꯁꯤꯗ ꯍꯩꯗꯣꯛꯑꯒꯦ꯫ ꯀꯣꯝꯄꯥꯛꯇ ꯍꯩꯗꯣꯛ ꯍꯥꯞꯄꯣ꯫ ꯀꯣꯐꯤꯁꯦ꯫ ꯂꯥꯁꯤꯗꯤ ꯑꯗꯨꯝ ꯇꯥꯖꯔꯁꯅꯨ꯫ ꯂꯥ ꯇꯥꯖꯁꯅꯨ, ꯂꯥꯗꯤ ꯀꯩꯝ ꯀꯥꯏꯗꯦ, ꯂꯧꯈꯠꯈ꯭ꯔ ꯂꯣꯏꯔꯦ꯫ ꯉꯥꯔꯨꯕꯥꯛꯇ ꯀꯩꯅꯣ ꯇꯧꯕꯁꯤꯅꯅꯦ, ꯐꯖꯕ ꯍꯦꯜꯂꯦꯕ ꯍꯋꯥꯏꯁꯦ꯫ गोली पास मेरा अभी फ्राई किया है। ꯃꯌꯥꯝ ꯇꯨ ꯍꯋꯥꯏꯖꯥꯔꯁꯦ ꯍꯧꯖꯤꯛ ꯀꯣꯝꯄꯥꯛꯇ ꯀꯩꯅꯣ ꯇꯧꯔꯦ, ꯍꯩꯗꯣꯛꯑꯦ꯫ ꯑꯗꯨꯒ ꯐꯖꯅ ꯑꯣꯠꯈꯥꯏꯔꯒ ꯄꯦꯀꯤꯡ ꯇꯧꯔꯒꯦꯅ꯫ ꯍꯥꯎꯒꯗ꯭ꯔꯥ ꯍꯥꯎꯔꯣꯏꯗ꯭ꯔꯗꯤ ꯈꯪꯗꯦ ꯃꯌꯥꯝ꯫ ꯃꯔꯤ ꯃꯔꯤꯗꯤ ꯑꯗꯨꯝ ꯁꯝꯅꯔꯤ ꯑꯗꯨ ꯇꯥꯔꯦ꯫ ꯃꯔꯤꯕꯨ ꯁꯝꯅꯔꯗꯤ ꯍꯥꯎꯔꯝꯗꯧ ꯃꯥꯜꯂꯦꯅ ꯇꯧꯔꯤꯅꯦ ꯃꯌꯥꯝꯅ꯫ ꯈꯪꯗꯦ, ꯑꯍꯩꯕꯁꯨ ꯅꯠꯇꯦ ꯑꯩꯈꯣꯏꯗꯤ, ꯁꯨꯝ ꯄꯪꯇꯧ ꯇꯧꯔꯤꯕ ꯍꯥꯏꯗꯨꯅꯤ꯫ ꯏꯅꯦꯒꯤ ꯍꯋꯥꯏꯖꯥꯔꯁꯦ ꯌꯦꯡꯉꯨ꯫ ꯑꯩꯈꯣꯏ ꯉꯁꯤꯗꯤ ꯃꯌꯣꯝ 21 ꯁꯦꯝꯃꯦ, ꯅꯍꯥꯟꯗꯤ 13 ꯈꯛ ꯄꯨꯊꯣꯛꯄꯅꯤ꯫ ꯑꯗꯣ ꯑꯁꯤ ꯈꯤꯇꯪꯁꯤꯅ ꯑꯩꯈꯣꯏ ꯅꯍꯥꯟꯁꯨ ꯆꯥꯍꯧꯗ꯭ꯔꯦ, ꯑꯩꯈꯣꯏꯒꯤ ꯑꯣꯏꯔꯒꯦꯅ ꯊꯝꯃꯦ꯫ ꯄꯦꯀꯦꯠ ꯑꯃꯁꯤꯅ ꯏꯅꯥꯎꯄꯤ ꯑꯃ ꯁꯤꯗ ꯂꯩꯕ ꯄꯤ꯫ ꯁꯣꯝꯒꯤ ꯄꯦꯀꯦꯠꯁꯤꯅ ꯑꯩꯈꯣꯏ ꯏꯅꯥꯎꯅꯨꯄꯤ ꯑꯃꯒꯤ, ꯏꯆꯟꯅꯨꯄꯤ ꯑꯃꯒꯤ, ꯁꯤꯂꯥꯒꯤꯅ ꯏꯅꯥꯎꯅꯨꯄꯤ, ꯏꯆꯟꯅꯨꯄꯤ꯫ ꯑꯩꯈꯣꯏ ꯂꯥꯗ ꯃꯔꯨ ꯑꯃꯨꯛ ꯄꯥꯛꯍꯟꯗꯦ꯫ ꯃꯃꯥꯡꯁꯨ ꯑꯩꯈꯣꯏ ꯆꯥ ꯐꯪꯍꯧꯗꯦꯕ꯫ ꯑꯗꯨꯅ ꯉꯁꯤꯗꯤ ꯁꯤ ꯈꯥꯛꯍꯧꯔꯒꯦ ꯑꯩꯈꯣꯏꯒꯤꯅ꯫ ꯑꯗꯣ ꯍꯣꯔꯦꯟ ꯀꯨꯟꯃꯥꯊꯣꯏꯁꯦ ꯑꯩꯈꯣꯏ ꯃꯃꯥꯡꯁꯨ ꯀꯣꯟꯅꯗꯦ ꯀꯣꯟꯅꯗꯦ ꯄꯥꯈꯠꯂꯨꯔꯒ ꯍꯣꯔꯦꯟ ꯀꯅꯥꯝꯇ ꯂꯩꯕ ꯂꯥꯛꯑꯝꯗ꯭ꯔꯣ ꯁꯤꯂꯥ, ꯀꯃꯥꯏꯅ ꯇꯧꯅꯤ? ꯑꯃꯨꯛ ꯂꯣꯏ ꯄꯨꯔ ꯍꯜꯂꯛꯑꯦꯗꯅ꯫ ꯀꯩ ꯎꯄꯥꯏ ꯂꯩ? ꯀꯪꯍꯜ ꯇꯥꯕꯅꯤ ꯑꯗꯨꯗꯤ꯫ ꯍꯥꯏꯗꯤ ꯄꯣꯠ ꯌꯣꯟꯕꯩꯁꯦ ꯗꯥꯎꯅꯦꯕ꯫ ꯉꯁꯤꯗꯤ ꯑꯗꯨ ꯃꯌꯥꯝ ꯄꯣꯠ ꯑꯇꯣꯞꯄ ꯑꯃꯐꯥꯎ ꯌꯥꯎꯗ꯭ꯔꯦꯀꯣ, ꯍꯋꯥꯏꯖꯥꯔꯁꯤ ꯈꯛꯇꯅꯦ, ꯍꯥꯏꯗꯤ ꯏꯟꯖꯥꯡ ꯅꯥꯄꯤꯗꯤ ꯂꯩꯇ꯭ꯔꯦ꯫ ꯑꯗꯨꯅ ꯌꯦꯡꯉꯒꯦ ꯉꯁꯤ ꯑꯃꯨꯛ ꯍꯋꯥꯏꯖꯥꯔꯁꯤ꯫ ꯑꯩꯈꯣꯏ ꯉꯁꯤ ꯑꯃꯨꯛ ꯍꯋꯥꯏ ꯌꯣꯟꯕ ꯊꯣꯛꯂꯛꯑꯕꯅꯤ꯫ ꯍꯥꯎꯕ ꯍꯥꯎꯇꯕ ꯐꯤꯖꯣꯟꯐꯧꯇꯤ ꯌꯥꯝ ꯃꯥꯜꯍꯜꯂꯕꯅꯤ ꯃꯌꯥꯝꯅ ꯅꯨꯡꯁꯤꯕꯤꯔꯤꯉꯩꯁꯤꯗ꯫ ꯑꯩꯈꯣꯏ ꯀꯩꯅꯣꯒꯤ ꯏꯅꯦ, ꯉꯁꯤ ꯃꯤ ꯈꯔꯁꯨ ꯉꯥꯏꯌꯦꯅ ꯍꯥꯏ, ꯀꯃꯥꯏꯅ ꯇꯧꯒꯦ? ꯍꯋꯥꯏꯖꯥꯔꯗꯤ ꯍꯥꯎꯕ ꯍꯥꯎꯇꯕ ꯈꯪꯗꯦ, ꯃꯌꯥꯝꯅ ꯅꯨꯡꯁꯤꯕꯤꯔꯤꯉꯩꯁꯤꯗ ꯈꯔꯗꯤ ꯙꯞ ꯇꯧꯔꯒꯦꯅ, ꯃꯥꯜꯍꯜꯂꯒꯦꯅ꯫ ꯉꯁꯤ ꯑꯩꯈꯣꯏ ꯃꯤ ꯈꯔꯗꯤ ꯂꯥꯛꯑꯒ ꯉꯥꯏꯕꯤꯔꯦꯅ ꯄꯥꯎꯗꯤ ꯂꯥꯛꯑꯦ꯫ ꯑꯗꯨ ꯌꯦꯡꯒꯦ ꯀꯅꯥ ꯀꯅꯥ ꯀꯌꯥꯝ ꯉꯥꯏꯕꯤꯔꯝꯃꯒꯦꯅ꯫ ꯃꯃꯥꯡꯗꯁꯨꯀꯣ ꯃꯤ ꯐꯅꯌꯥꯝꯅ ꯉꯥꯏꯕꯤꯔꯝꯕꯒꯤ ꯚꯤꯗꯤꯑꯣ ꯅꯝꯐꯝ ꯆꯥꯐꯝꯒ ꯑꯝꯇ ꯈꯪꯗꯕꯅꯤ꯫ ꯑꯗꯣ ꯉꯁꯤ ꯃꯤ ꯂꯩꯔꯕ ꯌꯦꯡꯉꯒꯦ꯫ ꯍꯧꯖꯤꯛꯐꯥꯎꯇꯤ ꯑꯝꯇ ꯎꯗ꯭ꯔꯤ꯫ ꯁꯤꯗ ꯃꯤ ꯈꯔꯗꯤ ꯂꯩꯕꯗꯤ ꯎꯔꯦ꯫ ꯃꯤ ꯈꯔ ꯂꯩꯕ ꯎꯔꯦ꯫ ꯑꯩꯈꯣꯏ ꯃꯤ ꯈꯔꯗꯤ ꯉꯥꯏꯕꯤꯔꯝꯃꯦ꯫ ꯉꯁꯤꯗꯤ ꯗꯤꯋꯥꯂꯤ ꯂꯩꯕꯒꯤ ꯃꯤꯁꯨ ꯌꯥꯝ ꯆꯤꯜꯂꯦꯕ ꯂꯝꯕꯤꯁꯦ꯫ ꯑꯩꯈꯣꯏ ꯐꯝꯐꯝꯗꯣ ꯉꯁꯤ ꯀꯩꯅꯣ ꯇꯧꯔꯦ, ꯃꯤ ꯃꯌꯥꯝ ꯐꯝꯖꯟꯗꯅ ꯀꯩꯅꯣ ꯇꯧꯔꯦ, ꯖꯒꯥꯗꯣ ꯐꯪꯗꯗꯅ ꯁꯣꯝ ꯅꯥꯀꯟꯗ ꯑꯣꯏ ꯍꯣꯡꯗꯣꯔꯦ꯫ ꯐꯣꯇꯣ ꯑꯝꯇ ꯅꯝꯖꯍꯧꯒꯦꯀꯣ꯫ ꯂꯣꯠꯈꯤꯕ꯭ꯔꯥ ꯌꯦꯡꯒꯦ ꯇꯧꯅꯦ꯫ ꯅꯝꯃꯔꯣꯏ, ꯂꯥꯛꯑꯣ꯫ ꯑꯅꯤ ꯂꯧꯋꯦ, ꯀꯌꯥꯅꯣ? 100 ꯇꯥꯔꯦ꯫ ꯑꯩꯗꯤ ꯚꯤꯗꯤꯑꯣ ꯅꯝꯒꯦ ꯌꯥꯗ꯭ꯔꯗꯤ ꯍꯦꯟꯒꯠꯅꯤꯀꯣ ꯃꯃꯜ꯫ ꯉꯁꯤꯗꯤ ꯃꯤ ꯑꯃꯨꯛ ꯉꯥꯏꯅꯔꯦ꯫ ꯑꯩꯁꯦ ꯉꯁꯤꯗꯤ ꯚꯤꯗꯤꯑꯣꯁꯦ ꯈꯤꯇꯪ ꯋꯥꯏ ꯁꯪꯅ ꯈꯤꯇꯪ ꯐꯖꯅ ꯅꯝꯒꯦ ꯇꯧꯔꯒ ꯑꯉꯥꯡ ꯑꯃ ꯄꯣꯠ ꯂꯩꯕꯒꯤ ꯋꯥꯔꯤ ꯐꯖꯅ ꯁꯥꯟꯅꯔ ꯑꯣꯟ ꯇꯧꯔꯝꯗꯕ ꯋꯥꯅꯤꯗ꯫ ꯑꯃꯨꯛ ꯑꯃꯨꯛ ꯌꯥꯗ꯭ꯔꯦ, ꯒ꯭ꯌꯥꯟ ꯃꯥꯡꯉꯦ ꯍꯥꯏꯇꯥꯔꯦ꯫ कोई भी व्यक्ति अपना सामान सड़क पर या दुकान के बाहर न रखे। ꯑꯩꯈꯣꯏꯅ ꯍꯋꯥꯏ ꯌꯣꯟꯕ ꯃꯐꯝꯗꯣ ꯍꯌꯦꯡ ꯗꯤꯋꯥꯂꯤꯅꯤꯅ ꯀꯩꯅꯣ ꯂꯣꯏ ꯇꯧꯔꯝꯃꯦ, ꯄꯣꯠ ꯌꯣꯟꯕꯒꯤ ꯂꯣꯏ ꯐꯝꯖꯤꯟ ꯂꯩꯔꯝꯃꯦ꯫ ꯑꯗꯨꯗꯨꯅ ꯑꯩꯈꯣꯏ ꯉꯥꯏꯐꯝꯁꯦ ꯉꯁꯤ ꯏꯅꯨꯡ ꯅꯨꯡꯉꯥꯏꯇ꯭ꯔꯦ, ꯖꯒꯥꯁꯦ ꯑꯍꯥꯡꯕ ꯀꯩꯅꯣ ꯇꯧꯗꯕꯒꯤ, ꯑꯩꯈꯣꯏ ꯐꯝꯐꯝ ꯖꯒꯥꯗꯣ ꯂꯩꯔꯝꯗꯕꯒꯤ ꯃꯤꯁꯨ ꯌꯥꯝ ꯆꯤꯜꯂꯦ ꯉꯁꯤꯗꯤ꯫ ꯑꯗꯨꯅ ꯁꯤꯂꯥꯁꯦ ꯑꯥ ꯃꯇꯥꯏꯗ ꯑꯃꯨꯛ ꯂꯩꯈ꯭ꯔꯦ ꯂꯦꯞꯄꯒ꯫ ꯑꯉꯥꯡ ꯈꯔ ꯐꯣꯟ ꯇꯧꯔꯛꯄ, ꯂꯥꯛꯀꯗꯣꯏꯅꯤ ꯉꯥꯏꯕꯤꯔꯝꯃꯣꯅ꯫ ꯑꯗꯨꯒꯤ ꯉꯥꯏꯔꯤ ꯃꯇꯥꯏꯗ ꯂꯩꯔꯒ꯫ निवेदन है कि अपनी सुरक्षा का विशेष ध्यान रखें, तो उनके खिलाफ सख्त कार्रवाई की जाएगी और ध्यान रखें। ꯁꯦ, ꯁꯤ ꯂꯩꯁꯥꯕꯤꯁꯦ ꯍꯋꯥꯏꯖꯥꯔ ꯁꯣꯠꯀꯦ ꯍꯥꯏꯀꯣ꯫ ꯑꯩꯗꯤ ꯕ꯭ꯂꯣꯛꯇ ꯍꯥꯞꯄꯛꯀꯗꯣꯏꯅꯤꯀꯣ, ꯀꯩꯝ ꯈꯟꯅꯨ꯫ ꯐ꯭ꯔꯦꯁꯅꯦ, ꯐ꯭ꯔꯦꯁ꯫ ꯑꯩ ꯂꯥꯛꯄꯗ ꯐ꯭ꯔꯦꯁ ꯍꯥꯞꯄꯤ ꯀꯩꯅꯣ꯫ ꯉꯁꯤꯅ ꯑꯍꯥꯟꯕ ꯆꯥꯗꯣꯏꯅꯦ꯫ ꯆꯥꯔꯣ, ꯆꯥꯔꯣ, ꯍꯥꯎꯅ ꯆꯥꯊꯔꯨꯔꯣ꯫ ꯑꯩ ꯍꯧꯖꯤꯛ ꯍꯜꯂꯒ ꯃꯌꯥꯝ, ꯑꯩ ꯍꯧꯖꯤꯛ ꯇꯧꯕꯗꯣ ꯐꯥꯒꯤ ꯇꯧꯕꯅꯤꯀꯣ꯫ ꯁꯤ ꯏꯆꯟꯁꯦ ꯑꯩꯅ ꯃꯁꯛ ꯈꯪꯕ ꯑꯣꯏꯕꯒꯤ ꯂꯛꯅꯕꯅꯤ, ꯃꯌꯥꯝ ꯚꯥꯕ ꯑꯃ ꯂꯧꯕꯤꯅꯨ꯫ ꯍꯥꯏꯗꯤ ꯑꯩꯈꯣꯏ ꯃꯁꯦꯟ ꯐꯥꯒꯤ ꯑꯗꯨꯝ ꯇꯧꯅꯕꯩꯅꯦꯕ꯫ ꯑꯗꯣ ꯑꯩ ꯁ꯭ꯋꯥꯏꯗ ꯃꯤ ꯉꯥꯏꯒꯦ꯫ ꯑꯉꯥꯡ ꯂꯥꯛꯀꯅꯤ ꯍꯥꯏꯕꯗꯨ ꯃꯣꯏ ꯀꯌꯥꯝ ꯀꯨꯏ ꯆꯪꯗꯣꯏꯅꯣ ꯈꯪꯗꯦ, ꯃꯥ ꯉꯥꯏꯔꯤꯅꯦ꯫ ꯃꯥꯡꯒꯅꯤ ꯇꯨ꯫ ꯑꯁꯤ ꯁꯨꯃꯥꯏꯅ ꯄꯣꯠ ꯌꯣꯟꯕꯗ ꯃꯤꯉꯣꯟꯗ ꯎꯠꯂ ꯎꯠꯂꯒ ꯌꯣꯜꯂꯁꯦ, ꯑꯁꯨꯃꯥꯏꯅ ꯑꯩꯁꯨ ꯌꯣꯜꯂꯁꯤꯔꯥ ꯈꯪꯗꯦ, ꯍꯥꯏꯗꯤ ꯈꯔ ꯁꯤꯠꯅꯅꯕ꯫ ꯇꯧꯕꯨꯗꯤ ꯄꯣꯠꯄꯨꯗꯤ ꯌꯥꯎꯁꯜꯂꯛꯇ꯭ꯔꯦꯗ꯫ ꯉꯁꯤꯗꯤ ꯃꯤꯁꯦ, ꯍꯥꯏꯗꯤ ꯑꯩꯈꯣꯏ ꯁꯤ ꯐꯝꯐꯝꯁꯤꯗ ꯒ꯭ꯌꯥꯟ ꯇꯥꯅ ꯂꯩꯕ ꯅꯠꯇꯕꯅꯤꯅꯕꯀꯣ꯫ ꯑꯩꯅ ꯑꯁꯣꯝꯗ ꯚꯤꯗꯤꯑꯣ ꯂꯧꯒꯦꯅ ꯇꯧꯔꯒ ꯂꯣꯟꯅ ꯂꯥꯛꯑꯦ꯫ ꯀꯩ ꯍꯥꯏꯅꯣ? ꯅꯝꯖꯜꯂꯣ, ꯅꯝꯖꯜꯂꯣ꯫ ꯑꯩꯈꯣꯏ ꯁ꯭ꯄꯦꯁꯦꯜ ꯒꯦꯁꯅꯤꯅ ꯉꯥꯏꯗ ꯌꯥꯗꯦ꯫ ꯅꯍꯥꯟ ꯁꯥꯎꯔꯝꯃꯅꯤꯅ꯫ ꯁꯧꯒ꯭ꯔꯤ ꯈꯤꯇꯪ ꯑꯃꯒ, ꯌꯣꯔꯤꯡꯈꯣꯛꯀ, ꯑꯗꯨꯒ ꯅꯤꯡꯒꯥꯏ ꯄꯦꯔꯨꯛꯇꯣ ꯑꯍꯧꯕꯗꯣ ꯍꯦꯛꯑꯒ ꯅꯣꯏ ꯑꯅꯤ ꯈꯛꯇꯪꯒꯤꯗꯤ ꯌꯥꯅꯤ꯫ ꯍꯣꯏ꯫ ꯅꯝꯈ꯭ꯔꯦ, ꯑꯩꯈꯣꯏ ꯅꯝꯈ꯭ꯔꯦ꯫ ꯀꯩꯅꯣꯅꯦ, ꯕ꯭ꯂꯣꯛ ꯃꯁꯦꯟ ꯊꯦꯡꯅꯔꯗꯤ ꯅꯨꯡꯉꯥꯏꯇꯦꯅꯀꯣ꯫ ꯉꯁꯤꯗꯤ ꯏꯕꯨꯡꯉꯣꯁꯨ ꯂꯥꯛꯑꯦ꯫ ꯏꯕꯨꯡꯉꯣꯁꯨ ꯊꯕꯛ ꯌꯥꯝ ꯆꯤꯜꯂꯦ, ꯆꯞ ꯃꯥꯟꯅꯩ ꯏꯕꯥꯅꯤ꯫ ꯑꯗꯣ ꯑꯩꯈꯣꯏ ꯉꯁꯤꯒꯤ ꯑꯔꯣꯏꯕ ꯀꯁꯇꯃꯔꯅꯦ ꯑꯩ ꯏꯆꯟꯁꯦ꯫ ꯑꯩꯈꯣꯏꯗꯤ ꯉꯁꯤꯁꯨ ꯐꯔꯛ ꯇꯥꯔꯦ ꯍꯥꯏꯔꯒ ꯉꯥꯏꯗꯕꯤꯗ ꯆꯠꯂꯁꯦꯅ ꯈꯟꯕꯅꯦ꯫ ꯑꯍꯥꯟꯕꯒꯤ ꯌꯣꯟꯕꯗ ꯃꯥꯅ ꯂꯣꯏꯁꯤꯟꯕꯗꯣ꯫ ꯉꯁꯤꯁꯨ ꯑꯔꯣꯏꯕ ꯂꯣꯏꯁꯤꯜꯂꯦ꯫ ꯀꯩꯁꯨ ꯀꯥꯏꯗꯦ꯫ ꯑꯗꯣ ꯃꯃꯥꯡꯗꯗꯤ ꯀꯩꯅꯣ ꯇꯧꯕꯅꯤꯀꯣ, ꯅꯪꯍꯧꯗꯕꯅꯦ, ꯑꯩꯅ ꯃꯤꯉꯣꯟ ꯄꯤꯊꯣꯛꯈꯤꯕꯅꯦ꯫ ꯃꯃꯥꯡꯒꯤꯗꯨꯅꯅꯦ, ꯑꯩꯗꯤ ꯄꯣꯠ ꯊꯝꯗ꯭ꯔꯤꯉꯩꯗꯅꯦ, ꯈꯥꯛꯄꯒꯤ ꯇꯟꯖꯥ꯫ ꯃꯌꯥꯝ ꯍꯧꯖꯤꯛ ꯑꯩꯈꯣꯏ ꯍꯋꯥꯏꯖꯥꯔ ꯌꯣꯜꯂꯨꯕ ꯍꯜꯂꯛꯑꯦ ꯂꯣꯏꯔꯒ, ꯍꯋꯥꯏꯖꯥꯔꯁꯨ ꯂꯣꯏ ꯁꯤꯠꯈ꯭ꯔꯦ꯫ ꯉꯁꯤꯗꯤ ꯏꯟꯖꯥꯡ ꯅꯥꯄꯤ ꯑꯝꯇ ꯌꯥꯎꯗꯦ ꯄꯨꯊꯣꯛꯄ, ꯍꯥꯏꯗꯤ ꯍꯋꯥꯏꯖꯥꯔ ꯈꯛꯇꯅꯤ ꯄꯨꯊꯣꯛꯄ꯫ ꯑꯗꯣ ꯉꯁꯤ ꯀꯔꯤ ꯀꯔꯤ ꯀꯩꯅꯣ ꯇꯧꯔꯒꯦ, ꯂꯨꯄꯥ ꯀꯌꯥ ꯇꯥꯔꯒꯦꯗꯣ ꯍꯥꯟꯅ ꯍꯥꯏꯖꯔꯛꯑꯒꯦ꯫ ꯑꯩꯉꯣꯟꯗ ꯖꯤꯄꯦꯗ ꯂꯨꯄꯥ 600, 700, 750 ꯑꯃ ꯆꯪꯉꯛꯑꯦ꯫ ꯅꯉꯣꯟꯗ ꯀꯦꯁꯇ ꯀꯌꯥ ꯂꯥꯛꯑꯦ? ꯑꯩꯉꯣꯟꯗ 300꯫ 300꯫ ꯑꯩꯅ ꯉꯁꯥꯏ ꯍꯟꯅꯕꯒꯤ 300 ꯑꯃ ꯄꯨꯕ꯫ 1050꯫ ꯍꯥꯏꯗꯤ ꯍꯋꯥꯏꯖꯥꯔ ꯑꯩꯈꯣꯏꯅ ꯀꯩꯅꯣꯅꯦꯕ, ꯃꯌꯣꯝ 22ꯅꯦꯕ ꯄꯨꯊꯣꯛꯄꯗꯣ꯫ ꯑꯗꯣ 22 ꯁꯦꯝꯕꯗ ꯑꯃꯅ ꯁꯤꯗ ꯏꯆꯟ ꯑꯃꯒꯤ ꯄꯤꯅꯕ ꯊꯝꯃꯕ꯫ ꯑꯗꯨꯒ 21 ꯑꯃ ꯄꯨꯊꯣꯛꯄꯅꯦ꯫ ꯑꯗꯨꯗ ꯀꯩꯅꯣ ꯇꯧꯔꯦ, ꯂꯣꯏ ꯁꯤꯠꯂꯛꯑꯦ꯫ 1050 ꯁꯤꯠꯂꯦ ꯉꯁꯤꯒꯤ ꯍꯋꯥꯏꯖꯥꯔ꯫ ꯑꯗꯣ ꯉꯁꯤꯁꯤꯅ ꯀꯃꯥꯏꯅ ꯇꯧꯒꯦꯕꯨ, ꯍꯌꯦꯡ ꯗꯤꯋꯥꯂꯤꯅꯤꯅ ꯌꯣꯟꯐꯝ ꯂꯥꯛꯐꯝꯗꯣ ꯍꯦꯛꯇ ꯃꯤꯗꯣ ꯑꯩꯈꯣꯏ ꯌꯣꯟꯐꯝꯒ ꯑꯝꯇ ꯂꯩꯔꯝꯗ꯭ꯔꯦ, ꯃꯤꯗꯣ ꯃꯌꯥꯝ ꯄꯣꯠ ꯌꯣꯟꯕꯒꯤ ꯂꯩꯕꯒꯤ꯫ ꯑꯗꯒꯤ ꯃꯤꯁꯨ ꯆꯤꯟꯕꯅꯤꯅ ꯉꯁꯤꯗꯤ ꯈꯤꯇꯪ ꯌꯣꯟꯕꯗ ꯅꯨꯡꯉꯥꯏꯇꯦ꯫ ꯅꯨꯡꯉꯥꯏꯇꯦ ꯍꯥꯏꯁꯦ ꯑꯩꯈꯣꯏꯒꯤꯕꯨꯗꯤ ꯃꯌꯥꯝꯅ ꯉꯥꯏꯕꯤꯔꯒ ꯑꯗꯨꯝ ꯁꯠ ꯁꯠ ꯂꯧꯕꯤꯈ꯭ꯔꯦꯀꯣ꯫ ꯑꯗꯨ ꯑꯣꯏꯇꯥꯔꯁꯨ ꯉꯥꯏꯍꯥꯛꯀ ꯂꯦꯞꯄꯒ, ꯑꯁ, ꯃꯌꯥꯝꯗ ꯍꯋꯥꯏꯖꯥꯔ ꯂꯧꯒꯗ꯭ꯔꯥ, ꯑꯗꯨ ꯇꯧꯒꯗ꯭ꯔꯥ ꯀꯥꯏꯅ ꯍꯪꯕ ꯃꯃꯥꯡꯒꯤ ꯑꯗꯨꯒꯤꯁꯨ ꯅꯤꯁꯥ ꯑꯃꯅꯦꯕ, ꯅꯨꯡꯉꯥꯏꯕ ꯑꯃꯅꯦꯕꯀꯣ꯫ ꯑꯗꯨꯒꯤ ꯂꯦꯞꯐꯝꯗꯣ ꯉꯁꯤꯗꯣ ꯈꯔ ꯅꯥꯇꯩ ꯆꯥꯗ꯭ꯔꯦ꯫ ꯑꯗꯩ ꯑꯩꯈꯣꯏꯔꯣꯝꯒꯤ ꯃꯤꯒ ꯂꯥꯛꯄꯗ "ꯍꯋꯥꯏꯖꯥꯔ ꯄꯥꯝꯃꯒꯗꯤ ꯂꯧꯕꯤꯌꯨ ꯌꯥꯅꯤꯒ" ꯍꯥꯏꯅ, ꯑꯗꯨ ꯁꯨꯝ ꯅꯨꯡꯉꯥꯏꯗꯅ꯫ ꯅꯨꯡꯉꯥꯏ, ꯅꯨꯡꯉꯥꯏ꯫ ꯑꯗꯣ ꯉꯁꯤꯗꯤ ꯑꯗꯨ ꯐꯪꯗ꯭ꯔꯦꯕ, ꯍꯥꯏꯗꯤ ꯃꯤꯗꯨ ꯆꯤꯟꯕꯅꯤꯅ ꯑꯩꯈꯣꯏ ꯂꯩꯐꯝꯁꯨ ꯂꯩꯇ꯭ꯔꯦ꯫ ꯑꯗꯒꯤ ꯑꯩꯈꯣꯏꯅ ꯉꯁꯤ ꯌꯣꯜꯂꯤꯕ ꯖꯒꯥꯗꯨꯗꯁꯨ ꯌꯨ ꯉꯥꯎꯕ ꯅꯨꯄꯥ ꯑꯃ ꯑꯗꯨꯝ ꯇꯧ ꯂꯩꯕꯗꯣ ꯏꯁꯥꯗ ꯌꯥꯝ ꯍꯩꯅꯗꯕꯗꯣ꯫ ꯍꯥꯏꯗꯤ ꯃꯅꯤꯡꯗꯣ ꯈꯥꯖꯤꯜꯂꯒ ꯑꯝꯇ ꯂꯩꯇ꯭ꯔꯕꯗꯣ, ꯑꯃ ꯍꯥꯟꯅ ꯌꯣꯟꯐꯝꯗꯨꯗꯤ ꯑꯗꯣ ꯀꯥꯆꯤꯟꯗꯨꯗ ꯆꯪꯉ ꯀꯩꯅꯣ ꯇꯧꯔꯕꯅꯤꯅ ꯅꯨꯡꯉꯥꯏꯇ꯭ꯔꯦ, ꯉꯁꯤꯒꯤ ꯌꯣꯟꯐꯝꯗꯨ ꯅꯨꯡꯉꯥꯏꯇ꯭ꯔꯦ꯫ ꯑꯗꯨ ꯍꯥꯏꯗꯤ ꯗꯤꯋꯥꯂꯤꯒꯤ ꯃꯌꯥꯝ ꯄꯪꯂꯥꯡꯁꯨ ꯂꯥꯡꯕ, ꯃꯌꯥꯝ ꯃꯄꯥꯟꯗꯁꯨ ꯕꯣꯝꯕ꯭ꯂꯥ ꯌꯥꯝ ꯊꯥꯔꯤ꯫ ꯑꯗꯨꯅ ꯀꯩꯅꯣꯁꯨ, ꯄꯣꯠ ꯂꯩꯔꯤꯉꯩꯗ ꯑꯩꯅ ꯚꯤꯗꯤꯑꯣ ꯅꯝꯃꯤꯅꯦ, ꯀꯟꯅ ꯅꯝꯃꯒ ꯑꯣꯟ ꯇꯧꯗꯕꯤꯗ ꯐꯣꯟꯁꯦ ꯄꯥꯏꯔ ꯀꯟꯅ ꯅꯝ ꯂꯩꯔꯝꯃꯤꯅꯦ꯫ ꯑꯗꯣ ꯉꯁꯤ ꯄꯣꯠ ꯅꯝꯕꯒꯤ, ꯄꯣꯠ ꯂꯩꯔꯤꯉꯩꯒꯤ ꯀꯩꯅꯣ ꯇꯧ, ꯚꯤꯗꯤꯑꯣꯗꯣ ꯌꯥꯎꯍꯧꯗ꯭ꯔꯦ ꯉꯁꯤꯁꯦ꯫ ꯉꯁꯤ ꯌꯥꯎꯗ꯭ꯔꯕ? ꯑꯗꯣ ꯉꯁꯤꯁꯦ ꯄꯨꯔꯥ ꯐ꯭ꯂꯣꯞ ꯆꯠꯂꯦ ꯑꯩ꯫ ꯑꯃ ꯑꯅꯤꯒ ꯑꯝꯇ ꯈꯤꯇꯪꯗꯤ ꯌꯥꯎꯔꯝꯒꯗꯧ ꯃꯥꯜꯂꯦ꯫ ꯍꯥꯏꯗꯤ ꯃꯃꯥꯡꯒꯤꯗ ꯐꯪꯍꯧꯗꯕ꯫ ꯑꯗꯨꯗꯣ ꯅꯝꯃꯤꯅꯦꯅꯅꯦ, ꯋꯥꯔꯤꯒ ꯐꯖꯅ ꯁꯥꯟꯅꯔꯤꯅꯦꯕ꯫ ꯑꯗꯨꯒ ꯂꯥꯁꯇ ꯑꯣꯟ ꯇꯧꯔꯝꯗꯕ ꯋꯥꯅꯤꯗ ꯐꯣꯟ ꯀꯦꯃꯦꯔꯥꯗ꯫ ꯑꯩꯁꯦ ꯅꯥꯕ ꯑꯃ ꯆꯥꯗꯦ ꯍꯧꯖꯤꯛꯀꯥꯟ, ꯌꯥꯗ꯭ꯔꯦ ꯃꯌꯥꯝ, ꯀꯣꯛꯁꯤ ꯄꯨꯡꯆꯥꯏ ꯆꯥꯏ꯫ ꯑꯗꯣ ꯉꯁꯤꯒꯤꯗꯤ ꯃꯌꯥꯝ ꯕ꯭ꯂꯣꯒꯁꯦ ꯌꯥꯝ ꯁꯥꯡꯇꯣꯛꯈꯤ ꯇꯥꯔꯦ꯫ ꯑꯗꯣ ꯀꯩꯅꯣ ꯇꯧꯔꯒꯦ, ꯉꯁꯤꯒꯤꯗꯤ ꯃꯇꯥꯡꯁꯤꯗ ꯂꯣꯏꯁꯤꯟꯖꯔꯒꯦ꯫ ꯃꯊꯪꯒꯤ ꯕ꯭ꯂꯣꯒꯇ ꯑꯃꯨꯛ ꯊꯦꯡꯅꯔꯁꯦ꯫ ꯃꯊꯪꯒꯤ ꯍꯋꯥꯏꯖꯥꯔ ꯌꯣꯟꯕꯗ ꯑꯩꯈꯣꯏꯒꯤ ꯆꯦꯅꯦꯜꯁꯦ ꯍꯋꯥꯏꯖꯥꯔ ꯆꯦꯅꯦꯜ ꯑꯅ ꯍꯥꯏꯅꯔꯦ꯫ ꯑꯗꯣ ꯍꯋꯥꯏꯖꯥꯔ ꯌꯣꯟꯕ ꯆꯦꯅꯦꯜ ꯑꯅ ꯍꯥꯏꯅꯔꯦꯌꯦ꯫ ꯑꯗꯣ ꯃꯊꯪꯒꯤ ꯕ꯭ꯂꯣꯒꯇ ꯑꯃꯨꯛ ꯊꯦꯡꯅꯔꯁꯦ꯫ ꯍꯋꯥꯏꯖꯥꯔ ꯌꯣꯟꯕꯒꯤ ꯆꯦꯅꯦꯜꯁꯦ ꯃꯌꯥꯝ ꯑꯗꯨꯝ ꯌꯦꯡꯕꯤꯌꯣ꯫ ꯑꯗꯨꯒ ꯅꯨꯡꯉꯥꯏ ꯅꯨꯡꯉꯥꯏꯇꯦ ꯇꯥꯛꯄꯤꯔꯛꯑꯣ꯫ ꯕꯥꯏ꯫ Bye, bye. Happy Diwali. Happy Diwali, bye. Happy Ningol Chakouba. ꯍꯥꯏꯌꯣ꯫ ꯍꯦꯄꯤ ꯅꯤꯉꯣꯜ ꯆꯥꯛꯀꯧꯕ꯫ ꯆꯥꯛꯀꯧꯕ꯫ ꯍꯦꯄꯤ ꯅꯤꯉꯣꯜ꯫ ꯅꯤꯉꯣꯜ ꯆꯥꯛꯀꯧꯕ꯫ ꯌꯦꯁ, ꯌꯥꯝ ꯍꯩꯔꯦ꯫